ꯃꯦ 3, ꯏꯪ 2023ꯗꯒꯤ ꯊꯣꯛꯂꯛꯂꯤꯕ ꯂꯥꯟ ꯑꯁꯤꯒꯤ ꯋꯥꯔꯣꯏꯁꯤꯟ ꯀꯔꯤꯅꯣ? ꯃꯩꯇꯩ ꯑꯃꯗꯤ ꯀꯨꯀꯤꯒꯤ ꯃꯔꯛꯇ ꯌꯨꯅꯤꯇꯤ ꯁꯥꯒꯠꯇꯨꯅ ꯗꯦꯕꯂꯞꯃꯦꯟꯠ ꯂꯥꯛꯅꯕ ꯁꯤꯟꯕꯅ ꯑꯣꯏꯒꯗꯧꯔꯤꯕ꯭ꯔꯥ ꯍꯥꯏꯅ ꯍꯥꯎꯃꯤ ꯌꯨꯊ ꯐ꯭ꯔꯟꯠꯅ ꯍꯪꯂꯛꯂꯤ꯫ ꯉꯁꯤ ꯌꯨꯊ ꯐ꯭ꯔꯟꯠ ꯑꯁꯤꯒꯤ ꯖꯦꯅꯔꯦꯜ ꯁꯦꯀ꯭ꯔꯦꯇꯔꯤ Kh ꯖꯣꯟꯁꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯀꯨꯝꯖꯥ ꯏꯪ 2023ꯒꯤ ꯃꯦ 3ꯗꯒꯤ ꯍꯧꯅ ꯀꯨꯀꯤꯅ ꯅꯝꯅ ꯇꯥꯕ ꯃꯐꯝꯁꯤꯡꯗ ꯃꯩꯇꯩꯗ ꯑꯇꯝꯅꯅ ꯂꯥꯟꯗꯥꯕꯒꯤ ꯊꯕꯛ ꯆꯠꯊꯔꯛꯄꯅ ꯃꯤꯑꯣꯏ ꯂꯤꯁꯤꯡ ꯀꯌꯥ ꯃꯔꯝꯗꯝꯗ ꯁꯩꯗꯥꯡꯕꯒꯨꯝꯅ ꯍꯤꯡꯂꯤ꯫ ꯃꯁꯤꯅ ꯂꯣꯏꯅꯅ ꯀꯨꯀꯤꯁꯤꯡꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ ꯑꯃ ꯗꯤꯃꯥꯟ ꯇꯧꯗꯨꯅ ꯂꯥꯛꯂꯤ꯫ ꯊꯣꯛꯂꯤꯕ ꯃꯤꯍꯥꯠ ꯃꯤꯄꯨꯟ ꯑꯁꯤꯒꯤ ꯆꯍꯤ 3 ꯐꯥꯔꯛꯀꯗꯧꯔꯕ ꯑꯁꯤ ꯐꯥꯎꯕꯗ ꯍꯦꯟꯅ ꯍꯥꯟꯅ ꯂꯩꯔꯝꯕ ꯂꯩꯉꯥꯛ ꯑꯃꯗꯤ ꯍꯧꯖꯤꯛ ꯂꯩꯔꯤꯕ ꯄ꯭ꯔꯁꯤꯗꯦꯟꯠ ꯔꯨꯜꯒꯤ ꯂꯩꯉꯥꯛ ꯑꯁꯤꯅ ꯋꯥꯔꯣꯏꯁꯤꯟ ꯂꯥꯛꯅꯕ ꯑꯈꯟꯅꯕ ꯊꯕꯛ ꯑꯃꯠꯇ ꯄꯥꯏꯈꯠꯄꯒꯤ ꯃꯃꯤ ꯎꯗ꯭ꯔꯤ꯫ ꯂꯩꯉꯥꯛ ꯄꯥꯏꯕꯗ ꯌꯥꯎꯔꯝꯕ ꯑꯃꯅ ꯃꯅꯤꯄꯨꯔꯗ ꯗꯦꯕꯂꯞꯃꯦꯟꯠ ꯂꯥꯛꯅꯕꯒꯤꯗꯃꯛ ꯃꯩꯇꯩ ꯑꯃꯗꯤ ꯀꯨꯀꯤꯒꯤ ꯃꯔꯛꯇ ꯌꯨꯅꯤꯇꯤ ꯁꯥꯒꯠꯄ ꯃꯥꯟꯕ ꯊꯧꯑꯣꯡ ꯆꯠꯊꯔꯛꯄ ꯑꯁꯤꯅ ꯂꯥꯟ ꯑꯁꯤꯒꯤ ꯋꯥꯔꯣꯏꯁꯤꯟ ꯑꯣꯏꯒꯗꯧꯔꯤꯕ꯭ꯔꯥ? ꯅꯥꯀꯜ ꯑꯃꯔꯣꯝꯗ ꯃꯦ 3, ꯏꯪ 2023ꯒꯤ ꯃꯃꯥꯡꯗꯒꯤ ꯀꯨꯀꯤꯁꯤꯡꯅ ꯊꯦꯡꯈꯥꯡ ꯅꯥꯏꯅ ꯃꯩꯇꯩꯗ ꯂꯥꯟꯗꯥꯕꯒꯤ ꯄꯣꯔꯝ ꯌꯥꯠꯄ ꯍꯧꯈꯤ꯫ ꯀꯥꯎꯅꯨ ꯏꯃꯥꯒꯤ ꯂꯥꯏꯁꯪꯗ ꯇꯦꯝꯁꯤꯡꯅꯔꯛꯄ ꯀꯧꯕ꯭ꯔꯨꯒꯤ ꯈꯨꯕꯝ ꯀꯟꯕꯒꯤ ꯋꯥꯊꯣꯛ, ꯊꯥꯡꯖꯤꯡ ꯀꯥꯕꯒꯤ ꯃꯇꯥꯡꯗ ꯃꯩꯇꯩꯗ ꯇꯦꯝꯁꯤꯡꯅꯕ ꯍꯧꯈꯤ꯫ ꯌꯨꯝ ꯀꯌꯥ ꯇꯥꯡꯒꯣꯏ ꯑꯣꯜꯂꯕ ꯑꯃꯗꯤ ꯊꯋꯥꯏ ꯀꯌꯥ ꯃꯥꯡꯂꯕ ꯐꯥꯎꯕ ꯃꯤꯌꯥꯝꯒꯤ ꯑꯁꯦꯡꯕ ꯏꯍꯧꯒꯤ ꯃꯃꯤꯗꯤ ꯑꯃꯠꯇ ꯇꯥꯗ꯭ꯔꯤ꯫ ꯆꯤꯡꯗ ꯅꯣꯡꯃꯩ ꯀꯥꯞꯅꯕꯗ ꯇꯝꯄꯥꯛꯇ ꯍꯔꯥꯎ ꯀꯨꯝꯍꯩ ꯇꯧꯕ ꯊꯦꯡꯅꯈꯤ꯫ 13 ꯑꯣꯒꯁꯇ ꯏꯁꯩꯒꯤ ꯀꯣꯟꯁꯔꯠ ꯁꯤꯖꯤꯟꯗꯨꯅ ꯂꯝꯗꯝ ꯑꯁꯤꯒꯤ ꯆꯠꯅꯕꯤꯒꯤ ꯋꯥꯡꯃꯗ ꯍꯔꯥꯎ ꯃꯊꯣꯏ ꯀꯥꯕꯁꯨ ꯎꯈꯤ꯫ ꯅꯨꯃꯤꯠ ꯈꯔꯅꯤꯒꯤ ꯃꯃꯥꯡꯗ ꯂꯣꯏꯁꯤꯟꯈꯤꯕ ꯁꯉꯥꯏ ꯐꯦꯁꯇꯤꯚꯦꯜꯗꯁꯨ ꯃ꯭ꯌꯨꯖꯤꯛ ꯐꯦꯁꯇꯤꯚꯦꯜꯗ ꯏꯔꯩꯆꯥ ꯀꯌꯥ ꯑꯃꯅ IDPꯁꯤꯡꯒꯤ ꯈꯣꯜꯂꯥꯎꯒꯤ ꯃꯥꯌꯣꯛꯇ ꯍꯔꯥꯎ ꯃꯊꯣꯏ ꯀꯥꯕ ꯎꯈꯤ꯫ ꯃꯁꯤꯅ ꯏꯔꯝꯗꯝ ꯑꯁꯤꯗ ꯃꯤꯌꯥꯝꯒꯤ ꯏꯍꯧ ꯁꯥꯒꯠꯅꯕ ꯍꯣꯠꯅꯖꯗꯨꯅ ꯂꯥꯛꯂꯤꯕ ꯃꯤꯑꯣꯏꯁꯤꯡꯗ ꯆꯥꯎꯅ ꯅꯤꯡꯕ ꯀꯥꯏꯕ ꯄꯣꯛꯍꯜꯂꯦ꯫ ꯈꯨꯠꯂꯥꯏ ꯄꯥꯏꯔꯤꯉꯩ ꯃꯇꯝꯗ ꯐꯖꯕ ꯐꯣꯇꯣ ꯚꯤꯗꯤꯑꯣ ꯁꯦꯝꯗꯨꯅ ꯁꯣꯁꯤꯌꯦꯜ ꯃꯦꯗꯤꯌꯥꯗ ꯊꯥꯒꯠꯄꯒꯤ ꯃꯃꯤꯁꯤꯡ ꯃꯤꯌꯥꯝꯅ ꯄꯥꯛ ꯁꯟꯅ ꯎꯈꯤ꯫ ꯃꯁꯤ ꯂꯩꯄꯥꯛ ꯅꯤꯡꯕꯒꯤ ꯃꯁꯛꯂꯥ ꯍꯥꯏꯕ ꯋꯥꯍꯪ ꯍꯪꯂꯗꯨꯅ ꯀꯨꯀꯤꯅ ꯅꯣꯡꯃꯩ ꯀꯥꯞꯄꯗꯤ ꯂꯦꯞꯈ꯭ꯔꯒ ꯂꯥꯟꯗꯤ ꯂꯣꯏꯔꯕ꯭ꯔꯥ? ꯂꯥꯜꯍꯧꯕꯁꯤꯡ ꯑꯁꯤꯅ ꯊꯣꯛꯂꯤꯕ ꯂꯥꯟ ꯑꯁꯤꯗ ꯆꯥꯎꯅ ꯊꯧꯗꯥꯡ ꯌꯥꯔꯤ ꯑꯃꯗꯤ ꯂꯥꯜꯍꯧꯂꯨꯞꯁꯤꯡ ꯑꯁꯤꯅ ꯅꯦꯁꯅꯦꯜ ꯍꯥꯏꯋꯦꯁꯤꯡꯗꯁꯨ ꯑꯇꯝꯅꯅ ꯃꯩꯇꯩꯗ ꯑꯄꯟꯕ ꯄꯤꯗꯕꯗ ꯅꯠꯇꯅ ꯃꯩꯇꯩꯂꯣꯟ ꯉꯥꯡꯂꯨꯕ ꯇꯥꯡꯈꯨꯜ ꯑꯃꯗ ꯈꯨꯠ ꯊꯥꯔꯛꯄ ꯂꯩꯈ꯭ꯔꯦ꯫ ꯀꯨꯀꯤꯁꯤꯡꯅ ꯃꯌꯨꯝ ꯃꯩ ꯊꯥꯗꯣꯛꯈꯤꯕꯗꯒꯤ ꯂꯥꯟꯖꯦꯟꯅꯗꯨꯅ ꯍꯤꯡꯂꯤꯕꯁꯤꯡ ꯃꯁꯥ ꯃꯁꯥꯒꯤ ꯃꯌꯨꯝꯗ ꯍꯟꯖꯤꯟꯅꯕ ꯊꯧꯁꯤꯜ ꯄꯥꯏꯈꯠꯀꯗꯕꯅꯤ꯫ ꯀꯨꯀꯤꯁꯤꯡꯅ ꯃꯤꯍꯥꯠ ꯊꯤꯅ ꯍꯥꯠꯄꯤꯈ꯭ꯔꯕ ꯃꯤꯑꯣꯏꯁꯤꯡꯒꯤ ꯑꯆꯨꯝꯕ ꯋꯥꯌꯦꯜ ꯐꯪꯍꯟꯒꯗꯕꯅꯤ ꯍꯥꯏꯅ ꯆꯦꯔꯣꯜ ꯑꯗꯨꯗ ꯍꯥꯏꯔꯤ꯫